ꯁꯦꯟꯊꯣꯛ ꯂꯝꯕꯤ ꯂꯩꯇ꯭ꯔꯤꯉꯩꯗꯅꯦ ꯌꯨꯝ ꯄꯥꯟꯒꯦ ꯈꯜꯂꯨꯅꯨꯀꯣ ꯌꯥꯔꯦ ꯑꯩ ꯊꯣꯛꯑꯦꯀꯣ ꯍꯣꯏꯕ ꯑꯁꯤꯒꯤ ꯁꯔꯀ ꯀꯅꯥꯎꯁꯤꯁꯨ ꯋꯥꯔꯤꯗꯤ ꯌꯥꯏꯅꯦ ꯑꯗꯨꯝ ꯌꯥꯕꯅꯦ ꯌꯥꯝ ꯈꯝꯕꯜꯂꯁꯨ ꯍꯩꯅꯗꯦꯀꯣ ꯈꯝꯕꯟꯕꯩ ꯋꯥ ꯅꯠꯇꯤꯌꯦ ꯂꯝ ꯍꯦꯟꯅꯔꯣꯏꯁꯦ ꯍꯥꯏꯁꯤꯅꯤꯀꯣ ꯍꯣꯏꯕ ꯀꯨꯏꯔꯔꯣꯏꯕ ꯁꯠ ꯊꯣꯛꯂꯛꯀꯦꯕ ꯅꯪꯅ ꯑꯥꯗ ꯂꯩꯍꯧꯕꯗꯣ ꯑꯩ ꯁꯤꯗ ꯂꯩꯐꯝ ꯈꯪꯗꯦꯕ ꯏꯁ ꯑꯩꯗꯤ ꯅꯨꯡꯉꯥꯏꯔꯝꯗꯣꯏ ꯃꯥꯟꯕ꯭ꯔꯣ ꯃꯤꯒꯤ ꯌꯨꯝ ꯆꯪꯕꯗꯅꯦ ꯈꯣꯡꯎꯞꯇꯨꯗꯤ ꯂꯧꯊꯣꯛꯎꯀꯣ ꯍꯩꯃꯥ ꯏꯄꯥꯅ ꯍꯥꯏꯁꯤ ꯇꯧꯍꯩꯗꯦꯕ ꯍꯣꯏ ꯄꯥꯕꯨꯡ 이빠디네 똥똥니고 한고이로누 뺑딱 한고이로누 호이기디 미로운지 까야 레이땀니나 타박세 기당 투전지네 아 타박가들이 꼬너 떨어지야 ꯑꯁ ꯍꯩꯃꯥ ꯏꯃꯥꯅꯤꯅꯦ ꯍꯜꯂꯣ ꯏꯃꯥ ꯆꯥꯔꯦ ꯅꯣꯏꯗꯤ ꯆꯥꯔꯕ ꯃꯣꯏ ꯃꯃꯥꯒ ꯃꯆꯟꯅꯨꯄꯤꯒꯅ ꯊꯣꯡꯉꯤ ꯑꯩꯕꯨꯗꯤ ꯌꯥꯏꯗ ꯇꯟꯗꯅ ꯀꯣꯛ ꯆꯤꯛꯑꯦ ꯍꯥꯏꯖꯟꯅꯔꯒ ꯒꯦꯝ ꯁꯥꯟꯅ ꯂꯩꯊꯣꯛꯄ ꯍꯩꯃꯥ ꯄꯥꯕꯨꯡꯅ ꯑꯩ ꯎꯅꯤꯡꯉꯦ ꯍꯥꯏꯔꯣ ꯑꯣ ꯑꯗꯨꯗꯤ ꯑꯩꯈꯣꯏ ꯄꯥꯕꯨꯡ ꯃꯁꯥ ꯉꯝꯗꯦ ꯍꯥꯏꯖꯟꯅꯔꯒ ꯂꯥꯛꯑꯒꯦ ꯑꯗꯣ ꯆꯤꯛꯀꯟꯂ ꯄꯣꯛꯂ ꯑꯃ ꯊꯣꯡꯍꯜꯂꯝꯃꯣ ꯃꯥꯒ ꯑꯗꯨꯝ ꯂꯥꯛꯑꯒꯦ ꯑꯌꯨꯛꯇꯒꯤ ꯀꯩꯅꯣꯝ ꯍꯥꯏꯖꯜꯂꯒ ꯑꯩꯗꯤ ꯌꯨꯝꯗ ꯈꯔ ꯀꯨꯏꯅ ꯂꯩꯅꯤꯡꯉꯤꯅꯦ ꯌꯨꯝ ꯄꯥꯜꯂꯝꯗ꯭ꯔꯁꯨ ꯐꯗꯧꯅꯦ ꯑꯃ ꯇꯧꯔꯦ ꯃꯧ ꯆꯥ ꯂꯣꯜꯂꯦ ꯑꯩ ꯆꯥꯛ ꯊꯣꯡꯉꯦ ꯑꯩ ꯐꯤ ꯁꯨꯔꯁꯨ ꯃꯧꯒꯤ ꯃꯧꯉꯛꯇ ꯑꯩ ꯌꯥꯝ ꯍꯩꯅꯗꯦꯕ ꯏꯃꯥ ꯑꯩ ꯌꯨꯝꯗ ꯂꯩꯔꯒꯦꯕ ꯍꯣꯏ ꯃꯥ ꯊꯝꯃꯒꯦ ꯁꯦ ꯇꯥꯕ꯭ꯔꯣ ꯃꯤ ꯑꯝꯇ ꯍꯧꯒꯠꯂꯣ ꯃꯤ ꯁꯦ ꯍꯧꯒꯠꯂꯣ ꯍꯥꯏꯔꯒ ꯍꯧꯒꯠꯂꯣꯕ ꯀꯩꯗꯧꯔꯒꯦ ꯈꯨꯗꯩ ꯄꯤꯔꯣ ꯈꯨꯗꯩ ꯍꯣꯡꯗꯣꯛꯀꯦ ꯑꯁ ꯈꯨꯗꯩꯒ ꯍꯣꯡꯉꯨꯔꯅꯨ ꯌꯥꯔꯦ ꯀꯣꯟꯅ ꯍꯣꯡꯉꯣꯕ ꯑꯩꯗꯤ ꯅꯪꯅ ꯁꯨꯃꯥꯏꯅ ꯌꯨ ꯉꯥꯎꯔ ꯂꯩꯕꯁꯦ ꯑꯩꯗꯤ ꯌꯦꯡꯕ ꯌꯥꯝ ꯅꯨꯡꯉꯥꯏꯕꯣ ꯅꯨꯄꯥ ꯌꯥꯝ ꯃꯥꯜꯂꯦ ꯃꯄꯥꯟ ꯂꯝꯗ ꯏꯕꯥꯅꯤꯅ ꯉꯥꯎꯃꯤꯟꯅꯈꯤꯕꯗꯣ ꯑꯗꯨ ꯅꯤꯡꯁꯤꯡꯉꯛꯏꯕ ꯇꯥꯕ꯭ꯔꯣ ꯑꯁ ꯇꯥꯕ꯭ꯔꯣ ꯃꯤ ꯃꯤꯠ ꯑꯝꯇ ꯁꯤꯡꯉꯣꯕ ꯋꯥ ꯑꯝꯇ ꯍꯥꯏꯒꯦꯕ ꯀꯩꯗꯧꯔꯒꯦ ꯃꯤ ꯀꯩꯅꯣꯕ ꯀꯩꯗꯧꯁꯦ ꯍꯥꯏꯕꯅꯣꯕ ꯑꯩ ꯉꯥꯎꯔꯦꯕ ꯑꯁ ꯑꯗꯨꯏ ꯅꯠꯇꯦꯕ ꯍꯌꯦꯡꯁꯦ ꯏꯃꯥꯅ ꯌꯨꯝꯗ ꯂꯥꯛꯇ ꯌꯥꯗꯦ ꯍꯥꯏꯔꯛꯑꯦ ꯑꯩꯈꯣꯏ ꯄꯥꯕꯨꯡꯗꯣ ꯃꯁꯥ ꯈꯔ ꯅꯨꯡꯉꯥꯏꯇꯦ ꯑꯩꯕꯨ ꯎꯅꯤꯡꯉꯦꯌꯦ ꯆꯠꯂ ꯂꯣꯏꯔꯦ ꯀꯩꯅꯣꯗꯣ ꯍꯧꯖꯤꯛ ꯆꯠꯁꯦ ꯍꯥꯏꯔꯣ ꯑꯁ ꯍꯧꯖꯤꯛꯇꯤ ꯊꯦꯡꯉꯦ ꯆꯠꯂꯒꯨꯝꯁꯦ ꯑꯁ ꯆꯠꯁꯦꯗꯤꯅꯦ ꯍꯧꯖꯤꯛ ꯍꯦꯛꯇ ꯆꯠꯇꯣꯏꯕ ꯅꯨꯡꯗꯥꯡ ꯑꯊꯦꯡꯕꯁꯤꯗꯕꯨ ꯀꯃꯥꯏꯅ ꯆꯠꯇꯣꯏꯅꯣ ꯑꯗꯨꯗꯤ ꯇꯨꯝꯃꯁꯤꯅꯦ ꯄꯣꯊꯥꯔꯁꯦꯕ ꯍꯣꯏ ꯁꯦ ꯇꯨꯝꯃꯁꯦ ꯁꯦ ꯌꯥꯔꯅꯤ ꯌꯥꯝ ꯊꯨꯅ ꯂꯦꯡꯕꯤꯈ꯭ꯔꯣ ꯀꯔꯤꯕ ꯀꯩꯅꯣ ꯉꯥꯏꯈꯣ ꯀꯩꯅꯣ ꯋꯥ ꯇꯧꯏꯁꯦ ꯅꯪꯕꯨ ꯑꯝꯇ ꯍꯧꯒꯠꯂꯣꯃꯤ ꯑꯌꯨ ꯆꯤꯟꯅꯒ ꯆꯤꯟ ꯅꯥꯕꯅꯦ ꯃꯦꯝꯊꯣꯏ ꯁꯤ ꯌꯧꯔꯗꯤ ꯌꯥꯔꯣꯏꯗ ꯃꯤ ꯑꯣꯏꯔꯗꯤ ꯂꯣꯏ ꯆꯣꯞꯅ ꯇꯥꯔꯦ ꯑꯁ ꯇꯣꯛꯅꯁꯨ ꯂꯨꯝꯈ꯭ꯔꯦꯍꯦ ꯀꯔꯤꯕꯨ ꯆꯥꯕꯅꯣ ꯑꯁ ꯃꯦꯝꯊꯣꯏ ꯑꯁ ꯅꯪꯕꯨ ꯀꯩꯗꯧꯔꯒꯦ ꯃꯤ ꯃꯦꯝꯊꯣꯏ ꯑꯁ ꯀꯃꯥꯏꯅ ꯇꯧꯔꯤ ꯇꯧꯏꯁꯤꯗꯤ ꯂꯝꯕꯤ ꯑꯝꯇ ꯄꯥꯡꯉꯣꯕꯁꯤ ꯃꯦꯝꯊꯣꯏ ꯅꯪꯕꯨ ꯀꯩꯗꯧꯔꯒꯦꯕ ꯑꯁ ꯑꯩꯈꯣꯏ ꯆꯦꯂꯥꯗꯤ ꯀꯃꯥꯏꯅ ꯇꯧꯗꯣꯏꯅꯣ ꯃꯤꯁꯤꯕꯨ ꯑꯁ ꯃꯦꯝꯊꯣꯏ ꯑꯁ ꯃꯦꯝꯊꯣꯏ ꯑꯁ ꯁꯤꯗꯤ ꯀꯥꯟꯅꯔꯔꯣꯏꯗ ꯅꯪꯕꯨ ꯈꯔ ꯐꯔꯕꯣ ꯌꯨꯝꯗ ꯊꯣꯛꯂꯛꯑꯒꯅꯦ ꯉꯥꯎꯕ ꯐꯪꯉꯔꯣꯏ ꯏꯕꯨꯡꯉꯣ ꯑꯗꯨꯒꯤ ꯈꯔ ꯄꯦꯟꯅ ꯉꯥꯎꯊꯣꯛꯍꯧꯒꯦ ꯇꯧꯕ 그다이노 마 아무튼 영어로시 시 샤기 반나버네 봐시 에라
ꯈꯔ ꯑꯍꯟꯁꯨ ꯃꯤ ꯌꯥꯝ ꯆꯨꯝꯗꯦꯗ ꯀꯩꯅꯣ ꯏꯕꯨꯡꯉꯣ ꯑꯩꯒꯤ ꯃꯤꯠꯌꯦꯡꯅ ꯀꯩꯗꯧꯔꯕ ꯑꯩꯁꯨ ꯂꯣꯏ ꯎꯏꯗ ꯀꯗꯥꯏꯅꯣ ꯂꯩꯕ ꯋꯥꯅꯤ 이붕어 마시 마이베기 트리베 고 낭이나 토리띠 ꯊꯧ ꯂꯩꯇꯦ ꯀꯗꯤ ꯍꯥꯏꯔꯛꯀꯅꯨ ꯀꯣ ꯌꯥꯝ ꯂꯩꯖꯥꯠꯅꯤ ꯍꯣꯏ ꯑꯩ ꯃꯁꯛ ꯈꯪꯕ꯭ꯔꯣ 예 난디 거리 오더나 하 ꯑꯩꯁꯦ ꯍꯧꯖꯤꯛꯀꯥꯟꯒꯤ ꯅꯣꯏ ꯊꯥꯅꯥ ꯅꯨꯡꯅꯥ ꯃꯆꯥ ꯃꯁꯨ ꯒꯥꯏꯁꯦ ꯁꯨꯝꯕꯁꯦ ꯑꯣꯏꯔꯕꯣꯏꯅꯤꯡꯕ꯭ꯔꯣ ꯍꯥ ꯌꯨꯅꯤꯐꯣꯔꯝ ꯁꯦꯠꯆꯤꯜꯂꯒ ꯅꯩꯌꯨꯔꯣ ꯍꯧꯖꯤꯛ 예 ꯅꯩꯌꯨꯔꯣ 예예 ꯍꯥ ꯅꯩꯌꯨꯔꯣ 따카따카하게 기력들이 드니 ꯅꯣꯛꯇꯅ 그 ꯇꯧꯏꯅꯤ ꯃꯁꯦ ꯃꯁꯦ ꯉꯁꯤ ꯄꯥꯛꯊꯔ ꯀꯥꯎꯈꯠꯂꯗꯤ ꯃꯁꯦ ꯂꯩꯔꯒ ꯁꯨꯝꯖꯤꯜꯂꯒ ꯃꯁꯦ ꯒꯦꯠ 와ꯡꯕ로 따니 ꯁꯦ 예 피번 먹나 다 슈들 꾸마이도 뽀뽀 해놔 해 말하더나 미 우시들이 내이 따래더나 아 따라다 얘는 따라다 아두니 난 쇼네 아이는 램을 타르고 쇼를 샷게 샤이 푸니다 아이기 디카는 게 푸게고 아이 엉까 차박 차박 소리니 아이 소설 하기는 형을 리스 쫙